भारत सरकार मणिपुर में शांति स्थापना के लिए 288 कंपनीज ऑफ आर्मी वहाँ भेज के मणिपुर में शांति स्थापना करने के लिए आप लोग प्रयास कर रहे हैं। तो आर्मी कैंप के अंदर एक व्यक्ति एंट्री अपना नाम लिख के घुसते हैं काम करने के लिए, जो लास्ट 20 ईयर से वहाँ काम कर रहा है। पर ये देखा गया है कि 25 तारीख से ये व्यक्ति लापता है। उसका नाम है लाइसम कमल बाबू सिंह। ये आसाम से है, उधर 20 साल से काम कर रहे हैं। पर 5 दिन निकल चुके हैं। ये 5 दिन बीत जाने के बाद भी ये कमल बाबू सिंह को ये आर्मी वहाँ से न ढूंढ पाए हैं या मणिपुर सरकार भी ये ढूंढ नहीं पा रहे हैं। ये बेलारानी सिंह जो हमारा गांव का लड़की है, ये कासार का एसपी के थ्रू एक एफआईआर भी लॉन्च किए हैं। विभिन्न गणमाध्यम में, पेपर में, पत्रिका में ये विनती करके सबको बोल रहे हैं कि सरकार जो है, आप मेरे पति को, निखोज पति को आप लाइए, अपने हाथ में सौंपिए। पर मैं आज आपको, सरकार को ये गुजारिश करता हूँ, या मणिपुर गवर्नमेंट या आसाम गवर्नमेंट या सेंट्रल गवर्नमेंट, ये आप लोगों का दायित्व बनता है। अगर हम लोगों को जीने का अधिकार आप लोग देते हैं, ह्यूमन राइट्स अगर आपके हमारे हैं, अगर भारत के संविधान हमको जीने की अधिकार देते हैं, तो कमल बाबू को भी आप लोग जीने का अधिकार दीजिए। वो भी आर्मी कैंप के अंदर सुरक्षित जगह पे वो काम करने के लिए जाने के बाद भी अगर निखोज है, तो साधारण मनुष्य जो बाहर में है, गांव में है, उन लोगों का लाइफ कैसे सिक्योर होगा? ये विनती आपके तरफ है। मणिपुर में लॉ एंड ऑर्डर स्थापित कीजिए। लॉ एंड ऑर्डर सिचुएशन जो वहाँ विगत दिन से विघ्नित हुए हैं, उसको स्थापित कीजिए और हमारा जो निखोज और लापता कमला बाबू सिंह को आप घर आने में सहायता कीजिए। नमस्ते। ꯂꯩꯃꯈꯣꯡꯗ ꯍꯥꯏꯔꯤꯕ ꯏꯆꯥꯅꯨꯄꯥꯁꯦ ꯍꯤꯡꯅ ꯁꯤꯟꯅꯔꯛꯇ꯭ꯔꯕ ꯏꯃꯥ ꯃꯌꯥꯝ ꯂꯥꯛ ꯂꯥꯛ ꯂꯥꯛꯑꯒ ꯂꯩꯃꯈꯣꯡꯒꯤ ꯑꯥꯔꯃꯤ ꯊꯨꯒꯥꯏꯅꯤ꯫ ꯑꯊꯨꯕ ꯃꯇꯝꯗ ꯏꯆꯥꯅꯨꯄꯥ ꯍꯤꯡꯅ ꯐꯪꯍꯜꯂꯣ꯫ ꯑꯁꯥꯝꯗꯒꯤ ꯂꯥꯛꯆꯔꯒ ꯃꯅꯤꯄꯨꯔꯗ ꯁꯩꯗꯥꯡꯗꯨꯅ ꯂꯩꯖꯕ ꯑꯗꯨꯒꯨꯝꯕ ꯏꯆꯥꯅꯨꯄꯥꯁꯤꯕꯨ ꯂꯩꯇ ꯂꯥꯏꯔꯒꯤꯗꯃꯛꯇ ꯊꯕꯛ ꯁꯨꯔꯨ ꯂꯥꯎ, ꯅꯪꯒꯤ ꯑꯋꯥꯕ ꯀꯔꯤꯝ ꯂꯩꯔꯣꯏ, ꯑꯩꯈꯣꯏꯅ ꯂꯩꯔꯤꯁꯤꯅꯤ ꯍꯥꯏꯔꯒ ꯀꯔꯤꯒꯤꯗꯃꯛꯇ ꯀꯦꯝꯗꯒꯤ, ꯑꯗꯨꯒꯨꯝꯕ ꯑꯥꯔꯃꯤ ꯀꯦꯝꯗꯒꯤ ꯏꯆꯥꯅꯨꯄꯥꯕꯨ ꯑꯩꯈꯣꯏꯗ ꯌꯥꯝ ꯍꯥꯏꯔꯛꯀꯅꯨ, ꯊꯤꯔꯤ ꯀ ꯍꯥꯏꯕꯗꯤ ꯁꯨꯡꯌꯥ ꯌꯥꯔꯣꯏ꯫ ꯃꯅꯤꯄꯨꯔꯒꯤ ꯏꯃꯥꯁꯤꯡ, ꯈꯥꯡꯆꯦꯠ ꯁꯦꯠꯂꯁꯦ꯫ ꯑꯁꯥꯝ ꯏꯆꯥꯅꯨꯄꯥ ꯁꯤꯟꯅꯗꯕ ꯇꯥꯔꯗꯤ ꯑꯥꯔꯃꯤꯒꯤ ꯀꯦꯝ ꯊꯨꯒꯥꯏꯕ ꯆꯪꯉꯁꯦ꯫ ꯃꯤ ꯏꯃꯥ ꯂꯤꯁꯤꯡ ꯀꯌꯥ ꯍꯥꯠꯄ ꯉꯝꯒꯦ ꯌꯦꯡꯁꯦ ꯍꯥꯏꯕꯁꯦ ꯊꯝꯖꯒꯦ꯫ ꯑꯗꯨꯅ ꯍꯥꯏꯔꯤꯕ ꯑꯥꯔꯃꯤꯒꯤ ꯀꯃꯥꯟꯗꯔꯁꯤꯡ ꯌꯥꯝ ꯀꯨꯞꯅ ꯈꯟꯅꯕꯤꯔꯒ ꯏꯆꯥꯅꯨꯄꯥ ꯍꯤꯡꯅ ꯐꯪꯍꯜꯂꯨ꯫ ꯐꯪꯗꯕ ꯇꯥꯔꯒꯗꯤ ꯃꯅꯤꯄꯨꯔꯒꯤ ꯏꯃꯥꯁꯤꯡꯅ ꯂꯧꯔꯛꯄ ꯊꯧꯗꯥꯡ ꯆꯥꯎꯅ ꯂꯧꯒꯗꯧꯕ꯫ ꯅꯈꯣꯏꯒ ꯑꯩꯈꯣꯏꯒ ꯂꯝꯕꯥ ꯇꯧꯅꯤ꯫ ꯅꯣꯏ ꯃꯩꯔꯥ ꯄꯥꯏꯕꯤ 10,000, 20,000 ꯍꯥꯠꯄ ꯉꯝꯒꯗꯧꯔꯤꯕ꯭ꯔꯥ? ꯀꯨꯀꯤꯗ ꯁꯤꯟꯅꯕ ꯉꯝꯒꯗꯧꯔꯤꯕ꯭ꯔꯥ? ꯀꯦꯝꯗ ꯂꯥꯛꯑꯒ ꯑꯩꯈꯣꯏꯒꯤ ꯑꯀꯟꯕ ꯈꯣꯡꯖꯪ ꯆꯪꯒꯅꯤ ꯍꯥꯏꯕꯁꯦ ꯊꯝꯖꯔꯒ ꯃꯇꯥꯡ ꯑꯁꯤꯗ ꯄꯨꯝꯅꯃꯛ ꯏꯆꯥꯁꯤꯡꯅ ꯄ꯭ꯔꯦꯁ ꯃꯦꯗꯤꯌꯥꯅꯁꯨ ꯃꯇꯦꯡ ꯄꯥꯡꯕꯤꯌꯨ꯫ ꯏꯆꯥ ꯍꯤꯡꯅ ꯐꯪꯍꯟꯗꯕ ꯌꯥꯔꯣꯏ꯫ ꯏꯔꯥꯏ ꯂꯥꯏꯅ ꯂꯥꯏꯔꯕ ꯃꯆꯥ ꯃꯅꯤꯄꯨꯔꯒꯤ ꯃꯩꯇꯩꯕꯨ ꯑꯁꯨꯛ ꯊꯤꯅ ꯌꯦꯡꯕ꯭ꯔꯥ? ꯚꯥꯔꯠ ꯅꯠꯇ꯭ꯔꯕ꯭ꯔꯥ? ꯅꯣꯏ ꯃꯇꯝ ꯑꯃꯗ ꯁꯤꯟꯅꯩ ꯍꯥꯏꯗꯅ ꯇꯧꯕ ꯅꯠꯇ꯭ꯔꯣ? ꯚꯥꯔꯠ ꯅꯠꯇ꯭ꯔꯦ꯫ ꯚꯥꯔꯠꯀꯤ ꯍꯣꯝ ꯃꯤꯅꯤꯁꯇꯔ, ꯄ꯭ꯔꯥꯏꯝ ꯃꯤꯅꯤꯁꯇꯔꯁꯨ ꯉꯁꯤ ꯌꯦꯡꯉꯒ ꯅꯨꯄꯤ ꯑꯉꯥꯡ ꯀꯌꯥ, ꯑꯉꯥꯡ ꯃꯆꯥ ꯄꯤꯛꯏꯕ ꯌꯥꯎꯅ ꯇꯔꯨꯛ ꯇꯔꯦꯠ ꯁꯦꯒꯥꯏꯔꯒ ꯕꯔꯥꯛꯇ ꯇꯥꯕ, ꯐꯤꯕꯝ ꯆꯥꯗꯅ ꯇꯥꯕ, ꯏꯆꯥ ꯏꯁꯨ ꯅꯣꯡꯃ ꯅꯣꯡꯃ ꯍꯣꯜꯂꯛꯄ ꯃꯦ ꯇꯥꯡ 3ꯗꯒꯤ ꯆꯍꯤ 2 ꯁꯨꯔ ꯐꯥꯎꯗ ꯚꯥꯔꯠ ꯁꯔꯀꯥꯔꯅ ꯅꯆꯤꯟ ꯈꯨꯞꯇꯨꯅ ꯂꯩꯕ, ꯈꯥꯡꯕ ꯉꯝꯃꯗꯤ ꯄꯥꯡꯒꯜ ꯂꯩꯇꯦ꯫ ꯁ꯭ꯇꯦꯠ ꯄꯨꯂꯤꯁꯀꯤ, BJPꯒꯤ ꯀꯥꯡꯕꯨꯁꯨ ꯄꯨꯟꯁꯤꯜꯂꯣ, ꯄꯨꯟꯁꯤꯟꯗꯕ ꯇꯥꯔꯒꯗꯤ ꯅꯈꯣꯏ ꯑꯩꯈꯣꯏꯅ ꯁꯥꯎꯔꯛꯑꯒꯗꯤ ꯂꯩꯕꯥꯛꯁꯤꯗ ꯅꯨꯡꯉꯥꯏꯔꯣꯏ꯫ ꯅꯣꯏꯒꯤ ꯊꯧꯗꯥꯡ ꯂꯧꯐꯝ ꯊꯣꯛꯄ ꯃꯌꯥꯝꯅ ꯐꯝ ꯊꯥꯗꯣꯛꯑꯣꯏꯁꯨ ꯅꯣꯏ ꯅꯤꯐꯨ ꯊꯣꯔꯛꯑꯣ ꯍꯥꯏꯕꯅꯦ꯫ ꯑꯩꯈꯣꯏꯅ ꯅꯤꯡꯊꯥ ꯇꯝꯒꯦ ꯍꯥꯏꯔꯨꯔꯗꯤ ꯑꯩꯈꯣꯏ NIAꯅ ꯐꯥꯅꯤ꯫ ꯅꯣꯏ ꯅꯤꯐꯨ ꯁꯤꯅ ꯆꯞ ꯃꯥꯟꯅꯅ ꯊꯣꯔꯛꯑꯒ APP ꯂꯩꯇꯦ, ꯖꯅꯇꯥ ꯂꯩꯇꯦ, BJP ꯂꯩꯇꯦ꯫ ꯃꯅꯤꯄꯨꯔꯕꯨ ꯚꯥꯔꯠꯅ ꯂꯥꯟꯅ ꯌꯦꯡꯉꯕ ꯚꯥꯔꯠꯄꯨ ꯃꯩꯇꯩ ꯍꯥꯏꯕ ꯐꯨꯔꯨꯞ ꯃꯥꯡꯅꯕ ꯇꯧꯔꯕ ꯅꯠꯇ꯭ꯔꯣ? ꯑꯩꯈꯣꯏꯒꯤ ꯃꯅꯤꯄꯨꯔ ꯑꯣꯏꯅ ꯄꯥꯟꯖꯔꯒꯦ, ꯃꯅꯤꯄꯨꯔꯒ ꯏꯆꯥ ꯏꯁꯨꯒ ꯂꯥꯟ ꯀꯟꯒꯦ ꯍꯥꯏꯕꯨꯔꯥꯎ ꯍꯥꯏꯕꯅꯤ ꯀꯣꯀꯣꯃꯤꯅ ꯉꯁꯤ ꯂꯦꯞꯄꯤꯕ ꯐꯤꯔꯦꯞꯁꯤꯗꯤ꯫ ꯑꯗꯨꯅ ꯑꯔꯥꯟꯕ ꯌꯦꯡꯉꯒ ꯑꯩꯈꯣꯏ ꯃꯁꯦꯟꯗ ꯀꯅꯥꯅꯣ ꯔꯥꯖꯅꯤꯇꯤ ꯑꯃꯒꯤꯅ, ꯀꯅꯥꯅꯣ ꯑꯃꯒꯤ ꯑꯗꯨꯃꯥꯏꯅ ꯁꯦꯟ ꯊꯨꯝ ꯈꯔ ꯄꯤꯔꯒ ꯏꯃꯥ ꯂꯩꯕꯥꯛ ꯀꯟꯕꯒꯤ ꯃꯍꯨꯠꯇ ꯃꯥꯏ ꯃꯆꯥꯕꯨꯅꯦ ꯑꯔꯥꯟꯕ ꯉꯥꯡꯉꯤꯕ ꯂꯩꯕꯥꯛ ꯀꯟꯕꯁꯤꯡꯗ ꯉꯥꯡꯉꯤꯁꯦ, ꯃꯥꯏ ꯃꯆꯥꯕꯨꯅꯦ ꯅꯟꯊꯠꯂꯝꯃꯤꯗꯣ꯫ ꯂꯩꯃꯥꯏꯁꯤꯗꯒꯤ ꯍꯤꯡꯅꯕ ꯍꯥꯏꯅ ꯍꯣꯠꯅꯔꯤꯕ